ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯃꯤꯑꯣꯏ ꯀꯌꯥ ꯑꯃꯅ ꯗ꯭ꯔꯦꯒꯟ ꯃꯦꯟ, ꯗ꯭ꯔꯦꯒꯟ ꯃꯦꯟ ꯍꯥꯏꯅ ꯍꯧꯖꯤꯛ ꯌꯥꯝꯅ ꯀꯟꯅ ꯍꯥꯏꯅꯔꯤꯕ, ꯍꯤꯁꯇ꯭ꯔꯤ ꯑꯃꯨꯛꯀ ꯍꯟꯅ ꯏꯒꯗꯧꯔꯤꯕ꯭ꯔꯥ ꯍꯥꯏꯅ ꯍꯥꯏꯅꯔꯤꯕ ꯑꯁꯤꯒꯤ ꯃꯔꯝꯗ ꯄꯨꯟꯅ ꯃꯤꯠꯌꯦꯡ ꯇꯥꯃꯤꯟꯅꯁꯤ꯫ ꯗ꯭ꯔꯦꯒꯟ ꯃꯦꯟ ꯍꯥꯏꯔꯤꯕꯁꯤ ꯑꯩꯈꯣꯏ ꯃꯤꯑꯣꯏꯕꯒꯤ ꯁ꯭ꯄꯤꯁꯤꯁ ꯑꯃꯈꯛꯅꯤ꯫ ꯆꯥꯏꯅꯥꯒꯤ ꯃꯐꯝ ꯑꯃꯗ ꯃꯁꯤꯒꯤ ꯁ꯭ꯀꯜ ꯐꯪꯕꯗꯒꯤ ꯋꯥꯐꯝ ꯑꯁꯤ ꯊꯣꯔꯛꯂꯤꯕꯅꯤ꯫ ꯔꯤꯁꯔꯆꯔꯁꯤꯡꯅ ꯐꯣꯡꯗꯣꯛꯄꯒꯤ ꯃꯇꯨꯡ ꯏꯟꯅ, ꯍꯣꯃꯣ ꯁꯦꯄꯤꯌꯟꯁ ꯃꯣꯗꯔꯟ ꯃꯦꯟ, ꯑꯩꯈꯣꯏꯒꯤ ꯈ꯭ꯋꯥꯏꯗꯒꯤ ꯅꯛꯅꯕ ꯑꯦꯟꯁꯦꯁꯇꯔ ꯑꯁꯤ ꯗ꯭ꯔꯦꯒꯟ ꯃꯦꯟ ꯑꯁꯤꯅ ꯑꯣꯏꯒꯅꯤ ꯍꯥꯏꯅ ꯐꯣꯡꯗꯣꯛꯂꯤ꯫ ꯍꯥꯏꯔꯤꯕ ꯑꯁꯤ ꯑꯁꯇ꯭ꯔꯦꯂꯣꯄꯤꯊꯤꯀꯁꯇꯒꯤꯅ ꯍꯧꯖꯤꯛ ꯂꯩꯔꯤꯕ ꯃꯣꯗꯔꯟ ꯃꯦꯟ ꯍꯣꯃꯣ ꯁꯦꯄꯤꯌꯟꯁ ꯃꯁꯤ ꯐꯥꯎꯕꯒꯤ ꯑꯩꯈꯣꯏ ꯃꯤꯑꯣꯏꯕꯒꯤ ꯁ꯭ꯄꯤꯁꯤꯁ ꯑꯁꯤꯒꯤ ꯏꯚꯣꯂꯨꯁꯟꯒꯤ ꯄ꯭ꯔꯣꯁꯦꯁ ꯑꯁꯤꯗ ꯑꯩꯈꯣꯏꯅ ꯅꯩꯅꯕ ꯋꯥꯠꯍꯧꯕ ꯃꯤꯁꯤꯡ ꯁ꯭ꯄꯤꯁꯤꯁ ꯑꯃ ꯑꯣꯏꯔꯝꯒꯅꯤ ꯍꯥꯏꯅ ꯄꯥꯅꯔꯤ꯫ ꯔꯤꯄꯣꯔꯠ ꯑꯁꯤꯒꯤ ꯃꯇꯨꯡ ꯏꯟꯅꯗꯤ, ꯃꯣꯗꯔꯟ ꯃꯦꯟ ꯍꯣꯃꯣ ꯁꯦꯄꯤꯌꯟꯁ ꯑꯩꯈꯣꯏꯒꯤ ꯈ꯭ꯋꯥꯏꯗꯒꯤ ꯅꯛꯅꯕ ꯑꯦꯟꯁꯦꯁꯇꯔꯅꯤ ꯍꯥꯏꯅ ꯈꯪꯅꯔꯝꯕ ꯅꯤꯌꯦꯟꯗꯔꯊꯥꯜꯁ ꯑꯁꯤꯒꯤ ꯃꯔꯛꯇ ꯗ꯭ꯔꯦꯒꯟ ꯃꯦꯟ ꯑꯁꯤ ꯂꯩ ꯍꯥꯏꯅ ꯐꯣꯡꯗꯣꯛꯂꯤ꯫ ꯍꯥꯏꯕꯗꯤ ꯅꯤꯌꯦꯟꯗꯔꯊꯥꯜꯁꯇꯒꯤ ꯗ꯭ꯔꯦꯒꯟ ꯃꯦꯟꯗ ꯏꯚꯣꯜꯕ ꯇꯧꯔꯕ ꯃꯇꯨꯡꯗ ꯑꯩꯈꯣꯏ ꯍꯧꯖꯤꯛ ꯂꯩꯔꯤꯕ ꯍꯣꯃꯣ ꯁꯦꯄꯤꯌꯟꯁ ꯃꯣꯗꯔꯟ ꯃꯦꯟ ꯑꯁꯤꯗ ꯑꯃꯨꯛ ꯏꯚꯣꯜꯕ ꯇꯧꯔꯛꯄꯅꯤ꯫ ꯗ꯭ꯔꯦꯒꯟ ꯃꯦꯟ ꯑꯁꯤꯒꯤ ꯁꯥꯏꯟꯇꯤꯐꯤꯛ ꯅꯦꯝ ꯑꯁꯤꯅ ꯍꯣꯃꯣ ꯂꯣꯡꯒꯤꯅꯤ꯫ ꯑꯗꯨꯒ ꯃꯃꯤꯡ ꯑꯁꯤꯅ ꯗ꯭ꯔꯦꯒꯟ ꯃꯦꯟ ꯍꯥꯏꯅ ꯊꯣꯜꯂꯤꯕ ꯑꯁꯤ ꯆꯥꯏꯅꯥꯒꯤ ꯍꯦꯂꯣꯡꯖꯤꯌꯥꯡ, ꯏꯪꯂꯤꯁꯇꯅ ꯕ꯭ꯂꯦꯛ ꯗ꯭ꯔꯦꯒꯟ ꯔꯤꯚꯔ ꯍꯥꯏꯔꯤꯕ ꯃꯐꯝ ꯑꯁꯤꯗꯒꯤ ꯐꯪꯕꯅ ꯃꯁꯤꯒꯤ ꯃꯃꯤꯡ ꯂꯧꯗꯨꯅ ꯊꯣꯜꯂꯤꯕꯅꯤ꯫ ꯑꯗꯨꯒ ꯋꯥꯐꯝ ꯑꯁꯤ ꯍꯧꯖꯤꯛ ꯐꯥꯎꯕꯒꯤ ꯑꯣꯏꯅꯗꯤ ꯑꯣꯐꯤꯁꯤꯌꯦꯜ ꯑꯣꯏꯅ ꯇꯧꯔꯤꯕ ꯔꯤꯁꯔꯆꯁꯤꯡ ꯑꯁꯤꯕꯨ ꯑꯦꯄ꯭ꯔꯨꯞ ꯇꯧꯗꯨꯅ ꯂꯥꯏꯔꯤꯛ ꯑꯃꯁꯨꯡ ꯃꯁꯤꯅꯆꯤꯡꯕ ꯑꯁꯤꯗ ꯐꯣꯡꯕ ꯍꯧꯗ꯭ꯔꯤ꯫ ꯃꯁꯤꯒꯤ ꯃꯇꯥꯡꯗ ꯃꯈꯥ ꯇꯥꯅ ꯅꯩꯅꯈꯤꯒꯅꯤ ꯍꯥꯏꯅ ꯐꯣꯡꯗꯣꯛꯂꯤ꯫ ꯑꯗꯨꯒ ꯑꯩꯈꯣꯏ ꯃꯤꯑꯣꯏꯕꯒꯤ ꯏꯚꯣꯂꯨꯁꯟ ꯑꯁꯤꯒ ꯃꯔꯤ ꯂꯩꯅꯅ ꯃꯤꯑꯣꯏ ꯀꯌꯥ ꯑꯃꯅ ꯌꯥꯝꯅꯁꯨ ꯍꯥꯏꯅꯕ, ꯀꯔꯤꯒꯨꯝꯕ ꯌꯣꯡꯗꯒꯤ ꯃꯤ ꯑꯁꯤ ꯑꯣꯜꯂꯛꯄ ꯇꯥꯔꯒꯗꯤ ꯅꯍꯥꯟꯗꯒꯤ ꯎꯔꯤꯕ ꯌꯣꯡꯁꯤꯡ ꯑꯁꯤ ꯀꯔꯤꯒꯤꯗꯃꯛꯇ ꯃꯤ ꯑꯣꯟꯗ꯭ꯔꯤꯕꯅꯣ ꯍꯥꯏꯕ ꯋꯥꯐꯝ ꯑꯁꯤꯗ ꯑꯃꯨꯛ ꯌꯦꯡꯁꯤ꯫ ꯆꯥꯔꯜꯁ ꯗꯥꯔꯋꯤꯟꯒꯤ The Origin of the Species ꯑꯁꯤꯒꯤ ꯃꯇꯨꯡ ꯏꯟꯅ ꯑꯩꯈꯣꯏ ꯃꯤꯑꯣꯏꯕ ꯑꯁꯤ ꯑꯩꯈꯣꯏꯅ ꯌꯥꯝꯅ ꯅꯛꯅꯔꯦ ꯍꯥꯏꯔꯤꯕ ꯌꯣꯡꯒꯤ ꯁ꯭ꯄꯤꯁꯤꯁ ꯆꯤꯝꯄꯦꯟꯖꯤ, ꯕꯦꯕꯨꯟꯁ ꯃꯁꯤꯅꯆꯤꯡꯕ ꯑꯁꯤꯗꯒꯤ ꯑꯣꯜꯂꯛꯄ ꯅꯠꯇꯦ꯫ ꯆꯍꯤ ꯃꯤꯂꯤꯌꯟꯁ ꯀꯌꯥꯒꯤ ꯃꯃꯥꯡꯗ ꯑꯩꯈꯣꯏ ꯃꯤꯑꯣꯏꯕ ꯑꯃꯁꯨꯡ ꯂꯩꯔꯤꯕ ꯌꯣꯡꯁꯤꯡ ꯑꯁꯤꯒꯤ ꯑꯣꯏꯕ ꯀꯃꯟ ꯑꯦꯟꯁꯦꯁꯇꯔ ꯑꯣꯏꯕ ꯑꯦꯞꯁ ꯑꯃ ꯂꯩ꯫ ꯍꯥꯏꯔꯤꯕ ꯑꯦꯞꯁ ꯑꯁꯤꯗꯒꯤ ꯏꯚꯣꯂꯨꯁꯟ ꯊꯣꯛꯇꯨꯅ ꯁ꯭ꯄꯤꯁꯤꯁ ꯑꯅꯤ, ꯍꯥꯏꯕꯗꯤ ꯑꯩꯈꯣꯏ ꯃꯤꯑꯣꯏꯕ ꯍꯣꯃꯣ ꯁꯦꯄꯤꯌꯟꯁ ꯑꯃꯁꯨꯡ ꯑꯦꯞꯁꯀꯤ ꯄ꯭ꯔꯖꯥꯇꯤ ꯆꯤꯝꯄꯦꯟꯖꯤ, ꯕꯦꯕꯨꯟꯁ ꯃꯁꯤꯅꯆꯤꯡꯕ ꯍꯥꯏꯔꯤꯕ ꯑꯅꯤ ꯑꯁꯤ ꯇꯣꯉꯥꯟ ꯇꯣꯉꯥꯟꯅ ꯏꯚꯣꯜꯕ ꯇꯧꯗꯨꯅ ꯄ꯭ꯔꯖꯥꯇꯤ ꯑꯅꯤ ꯑꯁꯤ ꯇꯣꯉꯥꯟ ꯇꯣꯉꯥꯟꯅ ꯊꯣꯔꯛꯈꯤꯕꯅꯤ ꯍꯥꯏꯅ ꯊꯝꯂꯤ꯫